ꯃꯁꯥꯅ ꯃꯇꯝꯅ ꯑꯗꯨꯝ ꯄꯨꯊꯣꯛꯆꯔꯅꯤ꯫ ꯉꯁꯤꯗꯤ ꯌꯦꯜꯍꯧꯃꯤꯁꯤꯡꯅ ꯀꯅꯥꯝꯇ ꯀꯤꯗꯦ, ꯑꯀꯤꯕꯁꯨ ꯂꯩꯇꯦ, ꯈꯠꯅꯕꯁꯨ ꯂꯩꯇꯦ꯫ So, not only to Meitei, Meitei ꯈꯛꯇꯪ ꯅꯠꯇꯅ ꯄꯥꯉꯜ or any other tribes ꯈꯨꯗꯤꯡꯃꯛꯀꯁꯨ ꯊꯥꯗꯣꯛꯑꯒ ꯃꯩꯇꯩꯒꯤ, ꯁꯣꯔꯤ, ꯁꯤꯒꯤ ꯀꯝꯃ꯭ꯌꯨꯅꯤꯇꯤ ꯑꯟꯗꯔꯁ꯭ꯇꯦꯟꯗꯤꯡꯁꯦ ꯗꯔꯀꯥꯔ ꯂꯩꯌꯦ ꯍꯥꯏꯕꯁꯦ ꯑꯩꯈꯣꯏꯒꯤ ꯄꯥꯟꯗꯝꯅꯤ꯫ ꯉꯁꯤ ꯌꯥꯝꯅ ꯅꯨꯡꯉꯥꯏꯕ ꯅꯨꯃꯤꯠ ꯑꯃꯅꯤ꯫ ꯃꯁꯥꯅ ꯃꯇꯝꯅ ꯑꯗꯨꯝ ꯄꯨꯊꯣꯛꯆꯔꯅꯤ꯫ ꯉꯁꯤꯗꯤ ꯌꯦꯜꯍꯧꯃꯤꯁꯤꯡꯅ ꯀꯅꯥꯝꯇ ꯀꯤꯗꯦ, ꯑꯀꯤꯕꯁꯨ ꯂꯩꯇꯦ, ꯈꯠꯅꯕꯁꯨ ꯂꯩꯇꯦ꯫ So, not only to Meitei, Meitei ꯈꯛꯇꯪ ꯅꯠꯇꯅ ꯄꯥꯉꯜ or any other tribes ꯈꯨꯗꯤꯡꯃꯛꯀꯁꯨ ꯊꯥꯗꯣꯛꯑꯒ ꯃꯩꯇꯩꯒꯤ, ꯁꯣꯔꯤ, ꯁꯤꯒꯤ ꯀꯝꯃ꯭ꯌꯨꯅꯤꯇꯤ ꯑꯟꯗꯔꯁ꯭ꯇꯦꯟꯗꯤꯡꯁꯦ ꯗꯔꯀꯥꯔ ꯂꯩꯌꯦ ꯍꯥꯏꯕꯁꯦ ꯑꯩꯈꯣꯏꯒꯤ ꯄꯥꯟꯗꯝꯅꯤ꯫ ꯉꯁꯤ ꯌꯥꯝꯅ ꯅꯨꯡꯉꯥꯏꯕ ꯅꯨꯃꯤꯠ ꯑꯃꯅꯤ꯫